ꯍꯧꯖꯤꯛ ꯊꯣꯛꯂꯤꯕ ꯏꯔꯥꯡ ꯑꯁꯤꯒꯤ ꯃꯔꯛꯇ ꯑꯆꯨꯝꯕ ꯋꯥꯌꯦꯜꯁꯤꯜ ꯑꯃ, ꯋꯥꯔꯣꯏꯁꯤꯟ ꯑꯃ ꯄꯨꯔꯛꯄ ꯉꯝꯗ꯭ꯔꯤꯕ ꯐꯥꯎꯕ ꯕꯤꯁꯅꯨꯄꯨꯔ ꯀꯦꯟꯗ꯭ꯔꯒꯤ MLA ꯀꯦ ꯒꯣꯕꯤꯟꯗꯥꯁꯅ MLAꯗꯒꯤ ꯔꯤꯖꯥꯏꯟ ꯇꯧꯕ ꯑꯁꯦ ꯑꯩꯈꯣꯏ ꯌꯥꯕ ꯉꯝꯂꯣꯏ ꯍꯥꯏꯗꯨꯅ ꯑꯩꯈꯣꯏ ꯃꯌꯥꯝ ꯄꯨꯝꯅꯃꯛꯅ ꯑꯃꯠꯇ ꯑꯣꯏꯅ ꯌꯥꯅꯩ꯫ ꯑꯇꯣꯞꯄ MLA 50ꯁꯤꯡꯅ ꯔꯤꯖꯥꯏꯟ ꯇꯧꯈꯤꯕ ꯃꯇꯝꯗ ꯃꯅꯤꯄꯨꯔꯗ ꯄ꯭ꯔꯁꯤꯗꯦꯟꯠ ꯔꯨꯜ ꯂꯥꯛꯈꯤꯕ ꯊꯣꯛꯂꯕꯗꯤ ꯃꯅꯤꯄꯨꯔꯒꯤ ꯄ꯭ꯔꯖꯥ ꯃꯤꯌꯥꯝꯅ ꯃꯅꯤꯄꯨꯔ ꯀꯥꯏꯕ ꯌꯥꯔꯣꯏ ꯍꯥꯏꯅ ꯑꯥꯏꯗꯤꯌꯥ ꯑꯣꯐ ꯃꯅꯤꯄꯨꯔꯕꯨ ꯍꯤꯡꯍꯟꯅꯕ, ꯃꯅꯤꯄꯨꯔꯕꯨ ꯃꯆꯦꯠ ꯇꯥꯗꯅꯕ ꯍꯣꯠꯅꯔꯤꯕ ꯂꯥꯟꯊꯦꯡ ꯑꯁꯤꯗ ꯍꯦꯟꯅ ꯑꯁꯣꯛꯄ ꯂꯥꯛꯀꯅꯤ, ꯑꯩꯈꯣꯏꯒꯤ ꯃꯥꯡꯖꯕ ꯑꯣꯏꯒꯅꯤ꯫ ꯃꯅꯤꯄꯨꯔ ꯊꯨꯒꯥꯏꯅꯕ ꯍꯣꯠꯅꯔꯤꯕ ꯀꯨꯀꯤ ꯅꯥꯔꯀꯣ ꯇꯦꯔꯣꯔꯤꯁꯠꯁꯤꯡꯒꯤ ꯈꯨꯗꯣꯡꯆꯥꯕ ꯑꯣꯏꯅ ꯊꯣꯛꯈꯤꯒꯅꯤ ꯍꯥꯏꯗꯨꯅ ꯉꯁꯤꯒꯤ ꯕꯤꯁꯅꯨꯄꯨꯔ ꯀꯦꯟꯗ꯭ꯔꯒꯤ ꯄ꯭ꯔꯖꯥ ꯃꯤꯌꯥꯝꯅ ꯑꯃꯠꯇ ꯑꯣꯏꯅ ꯌꯥꯅꯩ꯫ ꯃꯊꯪꯗ ꯑꯩꯈꯣꯏꯒꯤ ꯍꯧꯖꯤꯛ ꯍꯧꯖꯤꯛ ꯂꯥꯟ ꯑꯁꯤꯒꯤ ꯋꯥꯔꯣꯏꯁꯤꯟ ꯄꯨꯔꯛꯅꯕ ꯁꯔꯀꯥꯔ ꯄꯥꯏꯔꯤꯕ MLA ꯑꯃꯁꯨꯡ ꯃꯤꯅꯤꯁꯇꯔꯁꯤꯡꯗ ꯄ꯭ꯔꯦꯁꯔ ꯄꯤꯕ ꯑꯁꯤꯁꯨ ꯃꯔꯝ ꯆꯥꯏ꯫ ꯑꯗꯨꯕꯨ ꯃꯁꯤꯒꯤ ꯈꯨꯗꯣꯡꯆꯥꯕ ꯂꯧꯔꯦ ꯍꯥꯏꯔꯒ ꯑꯇꯩ ꯑꯇꯩ ꯀꯦꯟꯗ꯭ꯔꯗꯁꯨ ꯇꯧꯏ, MLAꯁꯤꯡꯗ, ꯃꯤꯅꯤꯁꯇꯔꯁꯤꯡꯗ ꯑꯦꯇꯦꯛ ꯇꯧꯏ, ꯒꯦꯠꯇ ꯌꯨꯝ ꯊꯨꯒꯥꯏꯕ, ꯒꯥꯔꯤ ꯊꯨꯒꯥꯏꯕ, ꯃꯤꯡꯁꯦꯟ ꯊꯨꯒꯥꯏꯕ, ꯃꯤꯅꯤꯁꯇꯔ ꯑꯃꯁꯨꯡ ꯑꯣꯅꯔꯦꯕꯜ MLA ꯀꯦ ꯒꯣꯕꯤꯟꯗꯥꯁꯀꯤ ꯌꯨꯝꯗ ꯆꯪꯁꯤꯜꯂꯛꯂꯦ ꯍꯥꯏꯔꯒ ꯂꯟ ꯊꯨꯝ ꯄꯨꯝꯅꯃꯛ ꯂꯨꯠ ꯇꯧꯕ ꯂꯣꯏꯔꯀꯥꯟꯗ ꯃꯐꯝꯗꯨꯗ ꯂꯩꯕ ꯃꯩ ꯆꯥꯛꯄ ꯌꯥꯕ ꯄꯣꯠ ꯄꯨꯝꯅꯃꯛ ꯇꯨꯝꯅ ꯌꯨꯝ ꯑꯗꯨ ꯇꯨꯝꯅ ꯃꯩ ꯊꯥꯔꯝꯕ ꯍꯥꯏꯕꯁꯤꯗꯤ ꯏꯍꯧ ꯑꯁꯤꯒꯤ ꯈꯨꯗꯣꯡꯆꯥꯕ ꯂꯧꯔꯦ ꯍꯥꯏꯔꯒ ꯔꯥꯖꯅꯤꯇꯤꯒꯤ ꯔꯥꯏꯚꯦꯂꯔꯤ, ꯌꯦꯛꯅꯕ ꯑꯗꯨ ꯐꯣꯡꯗꯣꯛꯂꯝꯕꯅꯤ ꯍꯥꯏꯗꯅ ꯕꯤꯁꯅꯨꯄꯨꯔ ꯀꯦꯟꯗ꯭ꯔꯗ